ꯗꯥ ꯀꯝꯄ꯭ꯌꯨꯇꯔꯁꯤ ꯌꯣꯡ ꯁꯥꯈ꯭ꯔꯦ꯫ ꯑꯗꯨꯒ ꯗꯥ ꯏꯂꯦꯛꯁꯁꯨ ꯀꯦꯕ ꯂꯣꯏꯔꯦꯅ ꯄꯥꯎ ꯄꯤꯔꯛꯑꯦ꯫ ꯀꯩꯅꯣꯅꯦ? ꯑꯗꯨꯝ ꯋꯥꯔꯤ ꯑꯗꯨꯝ ꯁꯥꯟꯅꯧ, ꯀꯩꯁꯨ ꯀꯥꯏꯕ ꯂꯩꯇꯦꯀꯣ꯫ ꯅꯣꯏ ꯑꯍꯨꯝ, ꯅꯣꯏ ꯃꯔꯤ꯫ ꯋꯥꯔꯤ ꯁꯥꯟꯅꯧꯋꯣ꯫ ꯚꯥꯏ, ꯍꯥꯎꯕ꯭ꯔꯣ? ꯇꯥꯃꯣ, ꯇꯥꯃꯣ ꯍꯥꯏꯁꯦ, ꯑꯦꯂꯦꯛꯁꯁꯦ꯫ ꯃꯔꯨ ꯌꯥꯝ ꯁꯥꯕ꯭ꯔꯥ? ꯍꯥ? ꯑꯦꯂꯦꯛꯁꯅ ꯐꯥꯁ ꯇꯥꯗꯧ ꯃꯥꯜꯂꯦ꯫ ꯑꯦꯂꯦꯛꯁꯀꯤ ꯈꯨꯅꯝꯁꯦ ꯌꯦꯡꯉꯨ꯫ ꯑꯦꯂꯦꯛꯁꯇ ꯅꯠꯇꯦ, ꯁꯤ ꯂꯦꯝꯕꯁꯤ ꯇꯧꯗ꯭ꯔꯣ? ꯂꯦꯝꯕꯅ ꯇꯧꯗꯣꯏ꯫ ꯑꯁ, ꯂꯦꯝꯕꯒꯤ ꯀꯩꯅꯣ, ꯑꯩꯈꯣꯏ ꯗꯥ ꯂꯦꯝꯕꯒꯤ ꯈꯨꯅꯝꯁꯤꯗꯤ ꯋꯥ꯫ ꯃꯣꯏ ꯑꯅꯤ ꯐꯥꯁ ꯁꯦꯀꯦꯟ ꯇꯥꯗꯧ ꯃꯥꯜꯂꯦ꯫ ꯋꯥ ꯅꯝꯁꯤꯟꯅꯈ꯭ꯔꯦ ꯀꯩꯅꯣ꯫ ꯑꯅꯤꯁꯦ ꯃꯩꯇꯥꯟ ꯅꯪ ꯆꯥꯗꯣꯏꯅꯦ ꯃꯩꯇꯥꯟ꯫ ꯑꯁ, ꯑꯁ, ꯀꯩꯅꯣꯅꯦ ꯅꯪ ꯆꯥꯏꯁꯦ? ꯑꯩꯈꯣꯏꯗꯤ ꯆꯥꯁꯤꯜꯂꯨ꯫ ꯃꯣꯏ ꯃꯔꯤꯗꯤ ꯀꯩꯅꯣ ꯇꯧꯕ, 3xꯀꯨꯝꯕ 4xꯀꯨꯝꯕ ꯇꯧꯕ ꯌꯥꯅꯤ꯫ ꯃꯣꯏ ꯃꯤ ꯌꯥꯝ ꯂꯩꯕꯅꯦ꯫ ꯃꯩꯇꯥꯟ ꯍꯥꯏꯕꯗꯤ ꯌꯥꯗꯦꯀꯣ ꯃꯈꯥꯗ꯫ ꯆꯥꯎ, ꯆꯥꯎ, ꯆꯥꯎ꯫ ꯇꯥꯃꯣ ꯐꯝꯃꯒ ꯆꯥꯎ ꯌꯥꯏ, ꯐꯝꯃꯒ ꯆꯥꯕ ꯀꯩꯁꯨ ꯀꯥꯏꯗꯦ, ꯂꯦꯞꯇꯁꯨ ꯌꯥꯏ꯫ ꯁꯣꯝꯕ, ꯄ꯭ꯂꯦꯠ ꯃꯌꯥꯗ ꯊꯝꯃꯣ, ꯑꯗꯨꯒ ꯗꯥ ꯂꯦꯝꯕꯒ ꯗꯥ ꯏꯂꯦꯛꯁꯀꯅ ꯐꯥꯁ ꯁꯦꯀꯦꯟ ꯑꯗꯨꯒ ꯂꯣꯏꯁꯤꯜꯂꯣ꯫ ꯂꯣꯏꯕ ꯅꯠꯇꯦ, ꯂꯣꯏꯁꯤꯜꯂꯒꯗꯕꯅꯦ꯫ ꯗꯥ ꯂꯦꯝꯕ ꯅꯪ ꯂꯩꯔꯤ꯫ ꯃꯥꯅ ꯐꯥꯁ ꯇꯥꯅꯤꯡꯗꯅ ꯈꯤꯇꯪꯃꯛ ꯇꯧꯔꯒ꯫ ꯗꯥ ꯏꯂꯦꯛꯁ ꯐꯥꯁ ꯇꯥꯔꯦ꯫ ꯗꯥ ꯂꯦꯝꯕ ꯁꯦꯀꯦꯟ ꯇꯥꯔꯦ꯫ ꯑꯩ ꯃꯩꯗꯤ ꯂꯣꯏ ꯊꯥꯒꯠꯂꯝꯅꯤ, ꯀꯝꯇ ꯂꯦꯝꯃꯝ ꯌꯥꯔꯣꯏ꯫ ꯑꯩꯗꯤ ꯈꯜꯂꯦ꯫ ꯉꯝꯗ꯭ꯔꯦ꯫ ꯉꯝꯗ꯭ꯔꯦꯀꯣ? ꯉꯝꯗ꯭ꯔꯁꯨ ꯑꯗꯨꯝ ꯅꯣꯏ ꯑꯅꯤꯃꯛꯇꯤ ꯑꯗꯨꯝ ꯌꯥꯔꯕꯅꯤ, ꯃꯣꯏ ꯑꯅꯤꯅ ꯀꯦꯗꯣꯏꯅꯤ ꯍꯧꯖꯤꯛ꯫ ꯑꯩ ꯍꯥꯏꯗ꯭ꯔꯥ ꯅꯪ? ꯗꯥ ꯏꯂꯦꯛꯁꯀ ꯑꯗꯨꯒ ꯀꯩꯅꯣꯒꯅ, ꯂꯦꯝꯕꯒꯅ꯫ ꯗꯥ ꯂꯦꯝꯕꯒꯅ, ꯃꯣꯏ ꯑꯅꯤ ꯀꯦꯗꯣꯏꯅꯤ ꯍꯧꯖꯤꯛ, ꯃꯦꯀꯞ ꯇꯧꯗꯣꯏꯅꯤ꯫ ꯆꯥꯕ ꯌꯥ꯫ ꯍꯧꯖꯤꯛꯇꯤ ꯆꯥꯕ ꯂꯣꯏꯈ꯭ꯔꯦ꯫ ꯗꯥ ꯏꯂꯦꯛꯁꯅ ꯐꯥꯁ ꯇꯥꯔꯦ, ꯗꯥ ꯂꯦꯝꯕꯅ ꯁꯦꯀꯦꯟ ꯇꯥꯔꯕꯅꯤꯅ ꯗꯥ ꯊꯣꯝꯕꯒ ꯗꯥ ꯀꯝꯄ꯭ꯌꯨꯇꯔꯒꯗ ꯀꯦ ꯇꯥꯔꯦ, ꯃꯦꯀꯞ ꯇꯧꯗꯣꯏꯅꯤ ꯍꯧꯖꯤꯛ꯫ ꯍꯧꯖꯤꯛ ꯍꯧꯔꯣ, ꯅꯪ ꯅꯪ ꯐꯃꯨꯡꯗ ꯐꯝꯃꯣ, ꯀꯅꯥ ꯀꯅꯥ ꯀꯦꯗꯣꯏꯅꯣ? ꯅꯪ ꯅꯪ ꯂꯝꯕꯥ ꯐꯃꯨꯡꯗ ꯐꯝꯅꯔꯣ꯫ ꯅꯃꯥꯏ ꯅꯃꯥꯏ ꯑꯣꯟꯁꯤꯟꯅꯔꯣ꯫ ꯀꯦꯅꯕ ꯃꯦꯀꯞ ꯀꯩꯀꯥ ꯄꯨꯁꯤꯟꯕꯤꯔꯛꯑꯣ ꯁꯦ ꯃꯣꯏꯒꯤ꯫ ꯂꯤꯞꯁꯇꯤꯛꯇꯣ ꯍꯥꯟꯅ ꯇꯩꯔꯣ, ꯂꯤꯞꯁꯇꯤꯛ ꯍꯥꯟꯅ ꯇꯩꯔꯣ꯫ ꯂꯤꯞꯁꯇꯤꯛꯇꯣ ꯈꯔ ꯈꯔ ꯄꯤꯛ ꯄꯤꯛꯅ ꯌꯥꯝ ꯐꯖꯅ ꯐꯖꯅ ꯇꯩꯌꯣ꯫ ꯂꯤꯞꯁꯇꯤꯛ ꯍꯥꯟꯅ ꯇꯩꯔꯣ꯫ ꯗꯥ ꯏꯂꯦꯛꯁ ꯅꯪ ꯇꯩ ꯂꯣꯏꯔꯀꯥꯟꯗꯅꯦ꯫ ꯔꯦꯁꯃꯤꯀꯥ, ꯈꯔ ꯂꯩꯊꯧ, ꯂꯩꯊꯧ ꯈꯔ, ꯑꯗꯨꯃꯥꯏꯅ ꯇꯧ꯫ ꯑꯗꯨ ꯈꯔ ꯄꯤꯛꯇꯛꯅ꯫ ꯗꯥ ꯑꯦꯂꯦꯛꯁ, ꯅꯪ ꯇꯩ ꯂꯣꯏꯕ ꯀꯥꯟꯗꯅꯦ, ꯑꯗꯨꯒ ꯀꯩꯅꯣꯗ ꯑꯃꯨꯛ ꯄꯤꯔꯣ, ꯗꯥ ꯂꯦꯝꯕꯗ ꯑꯃꯨꯛ ꯄꯤꯔꯣ꯫ ꯍꯣꯏ꯫ ꯗꯥ ꯇꯣꯝꯕ ꯚꯤꯗꯤꯑꯣ ꯅꯝꯃꯤꯕꯅꯦ꯫ ꯐꯖꯩ꯫ ꯐꯖꯩ ꯍꯥꯏꯁꯤꯗꯤ ꯃꯥꯅ꯫ ꯅꯣꯏꯕꯥꯅꯤ ꯀꯦꯗ꯭ꯔꯤꯗꯨꯅ ꯀꯩꯒꯤ? ꯑꯗꯨꯝ ꯀꯦꯕ ꯍꯧꯔꯅꯤ, ꯁꯤꯁꯨ ꯀꯣꯟ ꯁꯪꯉꯛꯑꯣ꯫ ꯅꯪꯒꯤꯅ ꯑꯗꯨ ꯇꯩꯕ ꯍꯧꯔꯣ꯫ ꯈꯨꯗꯣꯝꯕꯤꯅ ꯂꯨꯞꯄ ꯂꯨꯞꯄꯒꯅꯦ꯫ ꯅꯪ ꯁꯥꯅꯤꯡꯕ ꯀꯩ ꯁꯥꯒꯦꯔꯥ? ꯗꯥ ꯂꯦꯝꯕ, ꯀꯩ ꯁꯥꯒꯦꯔꯥ? ꯑꯗꯒꯤ ꯅꯪ ꯄꯥꯝꯕ ꯑꯃ ꯁꯥꯔꯣ꯫ ꯌꯦꯛꯑꯒ ꯃꯃꯤ ꯇꯥꯍꯜꯂꯒ꯫ ꯇꯥꯡꯈꯨꯜ ꯁꯥꯒꯦ꯫ ꯅꯪ ꯑꯗꯨꯝ ꯐꯖꯅ ꯀꯦꯐꯝ ꯊꯣꯛꯄ ꯀꯦꯌꯣ, ꯅꯪ ꯂꯛꯅꯒꯅꯣ ꯃꯉꯣꯟꯗ꯫ ꯍꯣꯔꯦꯟ ꯀꯦ ꯂꯣꯏꯔꯀꯥꯟꯗ ꯃꯥ ꯃꯤꯡꯁꯦꯜ ꯌꯦꯡꯉꯝꯗꯣꯏꯅꯦ꯫ ꯑꯗꯨꯃꯥꯏꯅ ꯇꯩꯒꯅꯣ, ꯁꯨꯃꯥꯏꯅ ꯈꯤꯇꯪ ꯁꯥꯡꯗꯣꯛ ꯀꯩꯅꯣ, ꯅꯪ ꯈꯣꯡꯒ ꯈꯨꯗꯥꯡ ꯄꯤꯛꯁꯜꯂꯤꯗꯣ, ꯕꯥꯕꯥꯏ ꯀꯩꯀꯥ꯫ ꯃꯀꯣꯏꯒ ꯄꯥꯜꯍꯜꯂꯣ꯫ ꯅꯥꯇꯣꯟ ꯃꯈꯥꯗ ꯀꯩꯅꯣ ꯀꯣꯏꯒ ꯍꯥꯞꯄꯤꯌꯨꯅꯦ, ꯐꯖ ꯐꯖꯅ꯫ ꯀꯩꯅꯣ, ꯑꯉꯥꯡ ꯑꯣꯏꯅ ꯀꯣꯏ ꯍꯥꯞꯆꯤꯜꯂꯤꯁꯤꯅ? ꯀꯣꯏ꯫ ꯌꯥꯔꯦ, ꯗꯥ ꯑꯦꯂꯦꯛꯁ, ꯅꯪ ꯀꯩꯅꯣꯗꯣ ꯃꯉꯣꯟꯗ ꯄꯤꯈ꯭ꯔꯣ ꯑꯃꯨꯛ, ꯑꯗꯣ ꯅꯪ ꯀꯩꯅꯣꯅ ꯀꯦꯕ ꯍꯧꯔꯣ꯫ ꯅꯪ, ꯗꯥ ꯑꯦꯂꯦꯛꯁ, ꯅꯪ ꯄꯥꯎꯗꯔ ꯑꯃꯨꯛ ꯊꯥꯔꯣ ꯌꯥꯔꯦ꯫ ꯌꯣꯂꯤ, ꯃꯊꯪꯗ ꯍꯅꯨꯃꯥꯟ꯫ ꯍꯥꯏꯔꯣ꯫ ꯍꯥꯏꯔꯣ꯫ ꯗꯥ ꯇꯣꯝꯕ, ꯅꯪ ꯃꯥꯏ ꯅꯨꯡ ꯈꯔ ꯂꯩꯔꯣ ꯅꯪꯗꯒꯤꯅꯣ꯫ ꯅꯪ ꯑꯗꯨꯃꯥꯏꯅ ꯇꯧꯕꯗꯣ ꯍꯥꯏꯔꯣ꯫ ꯗꯥ ꯑꯦꯂꯦꯛꯁ꯫ ꯌꯥꯔꯦ, ꯌꯥꯔꯦ, ꯌꯥꯔꯦ꯫ ꯂꯤꯞꯁꯇꯤꯛꯇꯣ ꯇꯩꯕꯤꯔꯣ꯫ ꯐꯖꯔꯦ ꯍꯧꯖꯤꯛ꯫ ꯍꯅꯨꯃꯥꯟ ꯁꯥꯒꯦ, ꯁꯥꯒꯦ꯫ ꯗꯥ ꯀꯝꯄ꯭ꯌꯨꯇꯔ꯫ ꯉꯥꯛꯇꯪ ꯈꯛꯇꯅꯤ꯫ ꯉꯥꯛꯇꯪ ꯈꯛꯇꯅꯤ꯫ ꯗꯥ ꯀꯝꯄ꯭ꯌꯨꯇꯔ꯫ ꯗꯥ ꯀꯝꯄ꯭ꯌꯨꯇꯔ, ꯃꯥꯏ ꯅꯨꯡꯈꯠꯂꯣ꯫ ꯏꯀꯥꯏꯒꯅꯨ꯫ ꯂꯤꯞꯁꯇꯤꯛꯀ ꯁꯪꯖꯟꯕꯤꯌꯨ ꯑꯗꯨꯒ꯫ ꯐꯖꯅ ꯀꯦꯕꯤꯌꯨ ꯌꯥꯗ꯭ꯔꯣ? ꯑꯩ ꯑꯣꯏꯗꯤ ꯐꯖꯅ ꯀꯦꯈ꯭ꯔꯗꯧꯅꯤ꯫ ꯂꯦꯝꯕꯅ ꯀꯦꯕꯁꯤ ꯀꯔꯤꯅꯣ ꯇꯧꯔꯤꯁꯤꯕꯣ? ꯅꯣꯏ ꯍꯧꯖꯤꯛ ꯑꯩꯈꯣꯏ ꯃꯔꯤ ꯃꯉꯥꯇꯪ ꯂꯩꯕꯗ ꯏꯀꯥꯏꯔꯗꯤ ꯍꯌꯦꯡ ꯁ꯭ꯀꯨꯜꯒꯤ ꯐꯪꯁꯟ ꯀꯃꯥꯏꯅ ꯊꯣꯛꯀꯅꯤ? ꯏꯀꯥꯏꯕ ꯌꯥꯗꯦꯀꯣ꯫ ꯑꯗꯨꯒ ꯑꯗꯨ ꯂꯤꯞꯁꯇꯤꯛ ꯇꯩꯕꯤꯔꯣ꯫ ꯂꯤꯞꯁꯇꯤꯛꯇꯣ ꯈꯔ ꯄꯤꯡ ꯇꯩꯌꯨꯀꯣ꯫ ꯇꯩꯅꯤꯀꯣ꯫ ꯑꯃꯨꯛ ꯈꯛꯇꯪ ꯊꯦꯡꯍꯟꯒꯅꯣ꯫ ꯗꯥ ꯂꯦꯝꯕ, ꯁꯦ, ꯂꯤꯞꯁꯇꯤꯛꯇꯣ ꯌꯦꯡꯉꯨꯁꯦ꯫ ꯁꯦ, ꯁꯨꯃꯥꯏꯅ ꯈꯔ ꯄꯤꯛꯅ ꯇꯩꯌꯣ, ꯁꯨꯃꯥꯏꯅ ꯈꯔ ꯄꯤꯛꯅ꯫ ꯐꯖꯅ꯫ ꯑꯦꯃꯥ꯫ ꯇꯨ ꯗꯥ ꯇꯣꯝꯕꯒꯤ ꯂꯤꯞꯁꯇꯤꯛ ꯐꯖꯗ꯭ꯔꯥ ꯁꯦ? ꯃꯤ ꯂꯤꯞꯁꯇꯤꯛ ꯑꯃꯨꯛ ꯇꯩꯁꯤꯟꯒꯅꯨꯅꯦ꯫ ꯐꯔꯦ꯫ ꯐꯖꯔꯦ꯫ ꯃꯥ ꯐꯖꯔꯕ? ꯃꯥꯒꯤ ꯁꯦ ꯁꯣꯝ ꯑꯣꯟꯁꯤꯜꯂꯣ꯫ ꯌꯥꯔꯦ, ꯌꯥꯔꯦ, ꯌꯥꯔꯦ꯫ ꯑꯦꯂꯦꯛꯁ, ꯃꯔꯥꯏꯕꯛꯇ ꯈꯔ ꯇꯩꯁꯜꯂꯣ꯫ ꯁꯝꯕ꯭ꯔꯨꯒ ꯊꯨꯡꯍꯜꯂꯣ ꯆꯥꯎꯅꯕ꯫ ꯅꯈꯨꯠꯇꯣ ꯂꯨꯞꯄ ꯇꯩꯁꯜꯂꯨꯅꯦ꯫ ꯄꯥꯎꯗꯔ ꯊꯥꯕꯤꯌꯨꯅꯦ꯫ ꯗꯥ ꯀꯝꯄ꯭ꯌꯨꯇꯔ, ꯗꯥ ꯀꯝꯄ꯭ꯌꯨꯇꯔ, ꯀꯦꯃꯦꯔꯥꯗ ꯌꯦꯡꯉꯣ꯫ ꯄꯤꯁꯨꯝꯒꯗꯣ ꯈꯔ ꯌꯦꯛꯁꯤꯜꯂꯣꯕ꯫ ꯗꯥ ꯀꯝꯄ꯭ꯌꯨꯇꯔ ꯀꯦꯕ ꯂꯣꯏꯈ꯭ꯔꯦ ꯍꯧꯖꯤꯛ꯫ ꯗꯥ ꯂꯦꯝꯕ, ꯅꯪ ꯃꯥꯏꯁꯦ ꯀꯦꯕ ꯂꯣꯏꯔꯕ? ꯂꯣꯏꯔꯦꯀꯣ, ꯁꯤ ꯐꯤꯕꯝꯗ ꯌꯥꯔꯦꯀꯣ? ꯅꯪ ꯁꯥꯏꯁꯦ ꯀꯩꯅꯣ? ꯀꯩꯔꯥ ꯍꯧꯗꯣꯡꯂꯥ ꯀꯩꯅꯣ ꯅꯪ ꯁꯥꯏꯁꯦ? ꯌꯣꯡ ꯃꯥꯜꯂꯤꯅꯦ꯫ ꯌꯣꯡꯅꯦ ꯅꯪ ꯀꯦꯔꯤꯁꯦꯀꯣ? ꯑꯁꯤ ꯗꯥ ꯂꯦꯝꯕꯅ ꯗꯥ ꯀꯝꯄ꯭ꯌꯨꯇꯔꯁꯤ ꯌꯣꯡ ꯁꯥꯈ꯭ꯔꯦ꯫ ꯑꯗꯨꯒ ꯗꯥ ꯑꯦꯂꯦꯛꯁꯁꯨ ꯀꯦꯕ ꯂꯣꯏꯔꯦꯅ ꯄꯥꯎ ꯄꯤꯔꯛꯑꯦ꯫ ꯗꯥ ꯊꯣꯝꯕ ꯅꯣꯛꯈꯠꯂꯣ꯫ ꯁꯤꯗ ꯌꯦꯡꯉꯣ, ꯀꯦꯃꯦꯔꯥꯗ ꯌꯦꯡꯉꯣ꯫ ꯁꯦ, ꯃꯥꯏꯗꯣ ꯈꯔ ꯅꯣꯛꯈꯠꯂꯣ꯫ ꯗꯥ ꯊꯣꯝꯕ ꯀꯦꯕ ꯂꯣꯏꯔꯕ ꯑꯗꯨꯗ? ꯗꯥ ꯑꯦꯂꯦꯛꯁ, ꯅꯪ ꯀꯦꯕꯁꯨ ꯂꯣꯏꯔꯕ? ꯅꯪꯅ ꯌꯦꯛꯏꯁꯦ ꯀꯩꯅꯣ? ꯅꯪꯅ ꯁꯥꯔꯤꯁꯦ ꯀꯩꯅꯣ? ꯍꯧꯗꯣꯡ꯫ ꯍꯧꯗꯣꯡ ꯁꯥꯕ? ꯑꯗꯨ ꯁꯦ, ꯍꯧꯗꯣꯡꯁꯦ ꯃꯥꯟꯕ꯭ꯔꯥ ꯌꯦꯡꯒꯦꯁꯦ꯫ ꯗꯥ ꯊꯣꯝꯕ, ꯅꯪ ꯁꯣꯝ ꯑꯣꯟꯁꯤꯜꯂꯣ꯫ ꯁꯦ, ꯖꯨꯝ ꯈꯤꯇꯪ ꯆꯤꯡꯉꯦꯀꯣ, ꯂꯦꯡꯒꯅꯨꯀꯣ꯫ ꯊꯧꯊꯤꯅꯦ, ꯑꯁ꯫ ꯃꯨꯚꯤꯅꯦ꯫ ꯌꯥꯔꯦ꯫ ꯅꯣꯏ ꯃꯔꯤ ꯄꯨꯟꯅ ꯂꯩꯔꯣꯀꯣ꯫ ꯃꯁꯛꯁꯤ ꯌꯦꯡꯉꯨꯅꯦ꯫ ꯚꯤꯗꯤꯑꯣ ꯂꯣꯏꯁꯤꯟꯅꯕ ꯇꯧꯔꯁꯦ, ꯍꯣꯀꯣ꯫ ꯑꯗ ꯑꯀꯦꯕ ꯑꯅꯤꯁꯦ ꯀꯣꯛ ꯀꯣꯛꯀ ꯊꯤꯡꯒꯥꯏꯅꯍꯜꯂꯣ ꯀꯩꯅꯣ꯫ ꯁꯦ꯫ ꯑꯗꯨ ꯉꯁꯤ ꯚꯤꯗꯤꯑꯣ ꯂꯣꯏꯁꯤꯜꯂꯁꯤꯀꯣ, ꯁꯦ꯫ ꯍꯥꯏ ꯇꯧꯔꯝꯃꯣ꯫ ꯕꯥꯏ ꯕꯥꯏ꯫